ꯈꯨꯔꯨꯝꯖꯔꯤ, ꯒꯣꯔꯃꯦꯟ ꯖꯣꯕ ꯑꯦꯛꯁꯄ꯭ꯂꯦꯅꯔ ꯃꯌꯥꯝꯕꯨ ꯇꯔꯥꯝꯅ ꯑꯣꯛꯆꯔꯤ꯫ ꯉꯁꯤꯁꯨ ꯃꯌꯥꯝꯒꯤꯗꯃꯛꯇ ꯑꯩꯅ ꯌꯥꯝꯅ ꯀꯥꯟꯅꯔꯕ ꯒꯣꯔꯃꯦꯟ ꯖꯣꯕꯀꯤ ꯑꯞꯗꯦꯠ ꯑꯃ ꯄꯨꯗꯨꯅ ꯂꯥꯛꯆꯔꯤ꯫ ꯃꯌꯥꯝ, ꯃꯅꯤꯄꯨꯔ ꯄꯨꯂꯤꯁ ꯁꯔꯚꯤꯁ 2024ꯒꯤ ꯔꯤꯀ꯭ꯔꯨꯠꯃꯦꯟꯁꯤꯡꯒꯤ ꯃꯔꯛꯇ ꯐꯤꯖꯤꯀꯦꯜꯁꯨ ꯑꯃꯐꯥꯎ ꯌꯥꯎꯗꯕ ꯑꯃꯗꯤ ꯏꯟꯇꯔꯚ꯭ꯌꯨꯁꯨ ꯆꯪꯗꯕ ꯊꯕꯛ ꯄꯣꯁ ꯚꯦꯀꯦꯟꯁꯤ ꯂꯩꯔꯤꯀꯣ꯫ ꯑꯗꯨꯒꯤ ꯃꯇꯥꯡꯗ ꯑꯩꯅ ꯉꯁꯤ ꯚꯤꯗꯤꯑꯣ ꯑꯁꯤ ꯄꯨꯖꯔꯛꯄꯅꯤ꯫ ꯍꯥꯏꯔꯤꯕ ꯄꯣꯁ ꯚꯦꯀꯦꯟꯁꯤ ꯑꯗꯨꯗꯤ ꯂꯋꯔ ꯗꯤꯕꯤꯖꯟ ꯀ꯭ꯂꯥꯔꯛ, LDCꯒꯤ ꯊꯕꯛ ꯑꯁꯤꯅꯤ꯫ ꯍꯥꯏꯔꯤꯕ LDC ꯀ꯭ꯂꯥꯔꯛꯁꯤꯒꯤ ꯗꯤꯇꯦꯜ ꯑꯦꯛꯁꯄ꯭ꯂꯦꯅꯦꯁꯟ ꯉꯁꯤ ꯄꯨꯖꯔꯛꯂꯒꯦ꯫ ꯃꯌꯥꯝꯅ ꯚꯤꯗꯤꯑꯣ ꯑꯁꯤꯕꯨ ꯌꯦꯡꯕꯤꯕ ꯏꯆꯤꯜ ꯏꯅꯥꯎ ꯈꯨꯗꯤꯡꯃꯛ ꯚꯤꯗꯤꯑꯣ ꯑꯁꯤꯕꯨ ꯂꯥꯏꯛ ꯇꯧꯁꯤꯟꯕꯤꯔꯝꯃꯨ, ꯆꯦꯅꯦꯜ ꯑꯁꯤꯕꯨ ꯁꯕꯁꯀ꯭ꯔꯥꯏꯕ ꯇꯧꯕ ꯀꯥꯎꯕꯤꯔꯝꯒꯅꯨ꯫ ꯃꯌꯥꯝ, ꯗꯤꯇꯦꯜ ꯑꯦꯛꯁꯄ꯭ꯂꯦꯅꯦꯁꯟ ꯂꯣꯏꯅ ꯇꯧꯖꯔꯛꯑꯒꯦ꯫ LDCꯒꯤ ꯃꯅꯤꯄꯨꯔ ꯄꯨꯂꯤꯁꯀꯤ ꯃꯈꯥꯗ ꯂꯧꯕ ꯊꯕꯛ ꯑꯁꯤ ꯐꯤꯖꯤꯀꯦꯜꯁꯨ ꯇꯧꯔꯣꯏ꯫ ꯐꯤꯖꯤꯀꯦꯜ ꯇꯧꯔꯣꯏ ꯍꯥꯏꯕꯗꯤ ꯂꯝꯖꯦꯟꯅꯆꯤꯡꯕ, ꯑꯔꯨꯕ ꯍꯥꯏ ꯖꯝ, ꯂꯣꯡ ꯖꯝꯅꯆꯤꯡꯕ ꯂꯝꯖꯦꯟ ꯌꯥꯎꯔꯣꯏꯀꯣ ꯃꯥꯒꯤ꯫ ꯑꯗꯨꯒ ꯏꯟꯇꯔꯚ꯭ꯌꯨꯁꯨ ꯇꯧꯔꯣꯏ꯫ ꯑꯇꯣꯞꯄ ꯄꯣꯁꯁꯤꯡꯗꯤ ꯏꯟꯇꯔꯚ꯭ꯌꯨꯅꯆꯤꯡꯕ ꯃꯌꯥꯝ ꯌꯥꯎꯕꯅꯤ꯫ ꯂꯋꯔ ꯗꯤꯕꯤꯖꯟ ꯀ꯭ꯂꯥꯔꯛꯁꯤꯗꯤ ꯏꯟꯇꯔꯚ꯭ꯌꯨꯁꯨ ꯌꯥꯎꯔꯣꯏ, ꯐꯤꯖꯤꯀꯦꯜꯁꯨ ꯇꯧꯔꯣꯏ꯫ ꯑꯗꯨꯅ ꯃꯥꯒꯤ ꯗꯤꯇꯦꯜ ꯑꯦꯛꯁꯄ꯭ꯂꯦꯅꯦꯁꯟꯁꯦ ꯑꯩ ꯃꯌꯥꯝꯗ ꯑꯦꯛꯁꯄ꯭ꯂꯦꯟ ꯇꯧꯖꯔꯛꯑꯒꯦ꯫ ꯃꯌꯥꯝꯅ ꯆꯦꯅꯦꯜꯁꯤꯕꯨ ꯁꯕꯁꯀ꯭ꯔꯥꯏꯕ ꯇꯧꯁꯤꯟꯕꯤꯔꯝꯃꯨ꯫ ꯚꯤꯗꯤꯑꯣꯁꯤꯕꯨ ꯀꯔꯤ ꯐꯥꯎꯕꯤꯒꯦ ꯍꯥꯏꯕꯗꯣ ꯃꯌꯥꯝ ꯀꯃꯦꯟ ꯁꯦꯛꯁꯟꯗ ꯍꯥꯏꯕꯤꯔꯝꯃꯨ꯫ ꯃꯌꯥꯝ, ꯄꯣꯁ ꯚꯦꯀꯦꯟꯁꯤ ꯃꯌꯥꯝ ꯀꯧꯔꯤꯀꯣ꯫ ꯁꯤꯒꯤ ꯄꯣꯁ ꯚꯦꯀꯦꯟꯁꯤ ꯃꯔꯛꯇ ꯃꯌꯥꯝꯅ ꯈ꯭ꯋꯥꯏꯗꯒꯤ ꯄꯥꯝꯒꯗꯕ ꯊꯕꯛꯁꯤ LDCꯅ ꯑꯣꯏꯒꯅꯤ꯫ ꯃꯔꯝꯗꯤ ꯏꯟꯇꯔꯚ꯭ꯌꯨꯁꯨ ꯌꯥꯎꯗꯦ, ꯐꯤꯖꯤꯀꯦꯜꯁꯨ ꯌꯥꯎꯗꯦ꯫ ꯃꯥꯒꯤ ꯚꯦꯀꯦꯟꯁꯤ ꯀꯌꯥ ꯂꯩꯕꯅꯣ ꯍꯥꯏꯕꯗꯣ ꯑꯩ ꯃꯌꯥꯝꯗ ꯍꯥꯏꯖꯔꯛꯑꯒꯦ꯫ LDCꯒꯤ ꯄꯦ ꯂꯦꯚꯦꯜ ꯑꯁꯤ ꯄꯦ ꯂꯦꯚꯦꯜ 3 ꯑꯣꯏꯒꯅꯤꯀꯣ꯫ ꯄꯦ ꯂꯦꯚꯦꯜ 4 ꯑꯣꯏꯒꯅꯤ꯫ ꯄꯦ ꯂꯦꯚꯦꯜ 4 ꯍꯥꯏꯕꯁꯤ ꯃꯥꯒꯤ ꯁꯦꯂꯔꯤꯁꯤ 25,000ꯗꯩꯅ 30,000 ꯐꯥꯎꯒꯤ ꯃꯅꯨꯡꯗ ꯂꯥꯛꯑꯅꯤ ꯃꯥꯒꯤ ꯁꯦꯂꯔꯤꯁꯤ꯫ ꯁꯦꯂꯔꯤꯁꯤ ꯆꯥꯎꯕꯅꯤꯀꯣ꯫ ꯑꯗꯨꯒ ꯄꯔꯃꯤꯅꯦꯟ ꯖꯣꯕ ꯑꯣꯏꯗꯣꯏꯅꯤ ꯁꯤꯁꯨ꯫ ꯂꯋꯔ ꯗꯤꯕꯤꯖꯟ ꯀ꯭ꯂꯥꯔꯛꯁꯤꯗ ꯔꯤꯒꯨꯂꯔ ꯄꯣꯁ ꯑꯣꯏꯗꯣꯏꯅꯤꯀꯣ, ꯄꯔꯃꯤꯅꯦꯟ ꯄꯣꯁ ꯚꯦꯀꯦꯟꯁꯤꯅꯤ꯫ LDCꯒꯤ ꯀ꯭ꯂꯥꯔꯛꯀꯤ ꯄꯣꯁ ꯚꯦꯀꯦꯟꯁꯤ 99 ꯑꯣꯏꯒꯅꯤ꯫ ꯑꯟꯔꯤꯖꯥꯔꯚꯀꯤ 50 ꯚꯦꯀꯦꯟꯁꯤ ꯂꯩꯒꯅꯤ, ꯁꯦꯗꯨꯜ ꯇ꯭ꯔꯥꯏꯕꯀꯤ 31 ꯚꯦꯀꯦꯟꯁꯤ ꯂꯩꯒꯅꯤ, ꯁꯦꯗꯨꯜ ꯀꯥꯁꯀꯤ ꯚꯦꯀꯦꯟꯁꯤ ꯑꯅꯤ ꯂꯩꯒꯅꯤ, OBC ꯃꯩꯇꯩꯒꯤ ꯚꯦꯀꯦꯟꯁꯤ 12 ꯂꯩꯒꯅꯤ, OBC Meitei ꯄꯥꯉꯜꯒꯤ ꯚꯦꯀꯦꯟꯁꯤ ꯃꯔꯤ ꯂꯩꯒꯅꯤ꯫ ꯚꯦꯀꯦꯟꯁꯤ 99ꯅꯤ ꯃꯌꯥꯝ, ꯄꯔꯃꯤꯅꯦꯟꯁꯨ ꯑꯣꯏꯕ, ꯏꯟꯇꯔꯚ꯭ꯌꯨꯁꯨ ꯌꯥꯎꯗꯕ ꯑꯃꯗꯤ ꯐꯤꯖꯤꯀꯦꯜꯁꯨ ꯌꯥꯎꯗꯕ ꯊꯕꯛ ꯑꯁꯤ ꯃꯌꯥꯝ ꯑꯁꯤꯗ ꯑꯦꯄ꯭ꯂꯥꯏ ꯇꯧꯕ ꯌꯥꯔꯦꯀꯣ꯫ ꯑꯗꯨ ꯃꯥꯒꯤ ꯑꯦꯖ ꯂꯤꯃꯤꯠ ꯑꯁꯤ 18ꯗꯩꯅ 38 ꯌꯔꯁ ꯐꯥꯎꯅꯤ꯫ ꯑꯦꯖ ꯀꯥꯜꯀꯨꯂꯦꯁꯟ ꯑꯁꯤ 2024ꯒꯤ ꯃꯥꯔꯆ 1ꯗ ꯀꯥꯜꯀꯨꯂꯦꯠ ꯇꯧꯒꯅꯤ꯫ ꯑꯦꯖ ꯔꯤꯂꯦꯛꯁꯦꯁꯟ ꯂꯩꯒꯅꯤ꯫ OBCꯒꯤ ꯑꯣꯏꯅ 3 ꯌꯔꯁꯀꯤ ꯔꯤꯂꯦꯛꯁꯦꯁꯟ ꯄꯤꯒꯅꯤ꯫ SC ꯑꯃꯗꯤ STꯒꯤ ꯑꯣꯏꯅ 5 ꯌꯔꯁꯀꯤ ꯔꯤꯂꯦꯛꯁꯦꯁꯟ ꯐꯪꯒꯅꯤ ꯃꯌꯥꯝ꯫ ꯑꯗꯨꯒ ꯃꯦꯔꯤꯇꯣꯔꯤꯌꯁ ꯁ꯭ꯄꯣꯔꯠ ꯄꯔꯁꯟꯅꯆꯤꯡꯕ ꯑꯃꯗꯤ ꯄꯔꯁꯟ ꯋꯤꯠ ꯗꯤꯁꯦꯕꯤꯂꯤꯇꯤꯅꯆꯤꯡꯕꯒꯤ ꯔꯤꯂꯦꯛꯁꯦꯁꯟꯁꯨ ꯂꯣꯏꯅ ꯐꯪꯒꯅꯤꯀꯣ꯫ ꯑꯗꯣ ꯃꯌꯥꯝ, ꯑꯦꯅꯤ ꯒꯣꯔꯃꯦꯟ ꯖꯣꯕꯀꯤ ꯄ꯭ꯔꯤꯄꯦꯌꯔ ꯇꯧꯕ ꯇꯥꯔꯒꯗꯤ ꯇꯦꯛꯁꯕꯨꯛ ꯍꯥꯏꯕ ꯑꯦꯞꯁꯦ ꯗꯥꯎꯟꯂꯣꯗ ꯇꯧꯕꯤꯌꯨ꯫ ꯇꯦꯖꯕꯨꯛꯀꯤ ꯏꯌꯔꯂꯤ ꯄꯥꯁ ꯄ꯭ꯔꯣꯁꯤ ꯂꯩꯕꯒꯤ ꯂꯤꯡꯛꯁꯦ ꯑꯩ ꯗꯤꯁꯀ꯭ꯔꯤꯞꯁꯟꯗ ꯄꯤꯖꯔꯝꯒꯦ꯫ ꯆꯍꯤ ꯑꯃꯒꯤ ꯏꯌꯔꯂꯤ ꯄꯥꯁ ꯄ꯭ꯔꯣꯁꯤ ꯔꯨꯄꯤꯁ 307ꯗ ꯐꯪꯉꯤꯀꯣ꯫ ꯃꯌꯥꯝꯅ ꯇꯦꯖꯕꯨꯛ ꯄꯥꯁ ꯄ꯭ꯔꯣꯁꯦ ꯂꯩꯕ ꯃꯇꯝꯗ ꯑꯦꯄ꯭ꯂꯥꯏ ꯀꯨꯄꯟ ꯍꯥꯏꯕꯗꯨꯗ ꯆꯪꯉꯒ T2M ꯍꯥꯏꯕ ꯀꯣꯗꯁꯦ ꯁꯤꯖꯤꯟꯅꯕꯤꯌꯨ꯫ ꯃꯌꯥꯝꯗ ꯃꯦꯛꯁꯤꯃꯝ ꯗꯤꯁꯀꯥꯎꯟ ꯐꯪꯒꯅꯤ꯫ ꯍꯧꯖꯤꯛ 307 ꯑꯣꯏꯔꯤꯕ ꯃꯃꯜ ꯑꯁꯤ ꯉꯁꯤ 19 ꯃꯥꯔꯆꯁꯦ ꯑꯁꯤꯗ ꯂꯣꯏꯔꯒꯅꯤꯀꯣ꯫ 20 ꯃꯥꯔꯆꯇꯒꯤꯗꯤ ꯄ꯭ꯔꯥꯏꯁꯁꯤ ꯑꯞ ꯇꯧꯈ꯭ꯔꯅꯤ꯫ ꯑꯗꯨꯅ ꯃꯌꯥꯝ ꯚꯤꯗꯤꯑꯣꯁꯤ ꯌꯦꯡꯕꯤꯕ ꯑꯣꯏꯔꯒꯗꯤ, ꯒꯣꯔꯃꯦꯟ ꯖꯣꯕꯀꯤ ꯄ꯭ꯔꯤꯄꯦꯌꯔ ꯇꯧꯕ ꯀꯦꯟꯗꯤꯗꯦꯠ ꯑꯣꯏꯔꯒꯗꯤ, ꯉꯁꯤ ꯈꯟꯊꯕ ꯂꯩꯇꯅ ꯑꯗꯨꯝ ꯇꯦꯖꯕꯨꯛ ꯏꯌꯔꯂꯤ ꯄꯥꯁ ꯄ꯭ꯔꯣꯁꯦ ꯂꯩꯁꯤꯟꯈ꯭ꯔꯣ꯫ ꯑꯦꯅꯤ SSCꯒꯤ ꯊꯕꯛ ꯑꯣꯏꯔꯣ, ꯔꯦꯜꯋꯦꯒꯤ ꯊꯕꯛ ꯑꯣꯏꯔꯣ, ꯀꯟꯁꯇꯦꯕꯜꯒꯤ ꯑꯣꯏꯔꯣ, SIꯒꯤ ꯊꯕꯛꯄꯨ ꯑꯣꯏꯔꯣ, ꯑꯦꯅꯤ ꯊꯕꯛꯀꯤ ꯄ꯭ꯔꯤꯚꯤꯌꯁ ꯌꯔ ꯀꯣꯏꯁꯟ, ꯃꯣꯛ ꯇꯦꯁꯀꯤ ꯊ꯭ꯔꯨꯗ ꯆꯦꯞꯇꯔ ꯋꯥꯏꯁꯀꯤ ꯇꯦꯁ ꯑꯃꯗꯤ GK ꯄꯥꯕꯒꯤ ꯇꯦꯁ ꯁꯤꯔꯤꯁꯀꯤ ꯊ꯭ꯔꯨꯗ, ꯅꯠꯇ꯭ꯔꯒꯅ GKꯁꯤꯗ ꯑꯩꯈꯣꯏꯅ ꯁꯤꯗꯒꯤ GK ꯀꯃꯥꯏꯅ ꯄꯥꯅꯤ ꯀ ꯍꯥꯏꯕꯁꯦ ꯃꯌꯥꯝ ꯃꯣꯛ ꯇꯦꯁ ꯑꯣꯏꯅ ꯊꯥꯔꯅꯤ, ꯑꯗꯨꯒ ꯃꯥꯒꯤ ꯑꯟꯁꯔꯗꯣ ꯗꯤꯇꯦꯜ ꯑꯦꯛꯁꯄ꯭ꯂꯦꯅꯦꯁꯟ ꯇꯧꯕꯅꯤ, ꯑꯗꯨꯗꯒꯤ ꯑꯗꯨꯝ ꯄꯥꯕ ꯌꯥꯏꯀꯣ꯫ ꯑꯦꯅꯤ ꯁꯕꯖꯦꯛꯁꯤꯗꯒꯤ ꯂꯣꯏꯅ ꯍꯣꯠꯅꯕꯁꯨ ꯌꯥꯒꯅꯤꯀꯣ꯫ ꯑꯗꯣ ꯃꯌꯥꯝ, LDCꯒꯤ ꯏꯁꯦꯟꯁꯤꯌꯦꯜ ꯀ꯭ꯋꯥꯂꯤꯐꯤꯀꯦꯁꯟꯁꯦ ꯀꯔꯤꯅꯣ ꯍꯥꯏꯕ ꯃꯇꯝꯗ, ꯒ꯭ꯔꯦꯖꯨꯑꯦꯁꯟ ꯄꯥꯁ ꯇꯧꯔꯕ ꯀꯦꯟꯗꯤꯗꯦꯠ ꯑꯣꯏꯒꯗꯕꯅꯤ, ꯑꯃꯗꯤ ꯀꯝꯄ꯭ꯌꯨꯇꯔꯒꯤ ꯕꯦꯁꯤꯛ ꯀꯝꯄ꯭ꯌꯨꯇꯔ ꯀꯣꯔꯁꯁꯤꯡ ꯂꯣꯏꯕ ꯀꯦꯟꯗꯤꯗꯦꯠ ꯑꯣꯏꯒꯗꯕꯅꯤ꯫ ꯑꯦꯛꯖꯥꯝꯄꯜ ꯑꯣꯏꯅ ꯍꯥꯏꯔꯕꯗ, basic computer concept, course on computer concept, CCC, DOS, Windows, Microsoft Office, multimedia, ꯏꯟꯇꯔꯅꯦꯠꯅꯆꯤꯡꯕ centre ꯅꯠꯇ꯭ꯔꯒ ꯁ꯭ꯇꯦꯠꯅ ꯔꯤꯀꯣꯛꯅꯥꯏꯖ ꯇꯧꯕ ꯏꯟꯁꯇꯤꯇ꯭ꯌꯨꯠꯇꯒꯤ ꯀꯝꯄ꯭ꯌꯨꯇꯔ ꯀꯣꯔꯁꯀꯤ ꯁꯥꯔꯇꯤꯐꯤꯀꯦꯠ ꯂꯣꯏꯔꯕ ꯀꯦꯟꯗꯤꯗꯦꯠꯁꯤꯡ ꯑꯣꯏꯒꯗꯕꯅꯤꯀꯣ꯫ ꯑꯗꯨꯒ ꯀꯦꯟꯗꯤꯗꯦꯠ ꯈꯨꯗꯤꯡꯃꯛ ꯑꯦꯝꯄ꯭ꯂꯣꯏꯃꯦꯟꯠ ꯑꯦꯛꯁꯆꯦꯟꯖꯇ ꯔꯤꯀ꯭ꯋꯤꯖꯤꯁꯟ ꯇꯧꯔꯕ ꯀꯦꯟꯗꯤꯗꯦꯠꯁꯤꯡ ꯑꯣꯏꯒꯗꯕꯅꯤꯀꯣ꯫ ꯑꯗꯨꯒ ꯃꯥꯒꯤ ꯑꯦꯝꯄ꯭ꯂꯣꯏꯃꯦꯟꯠ ꯑꯦꯛꯁꯆꯦꯟꯖꯇ ꯁ꯭ꯄꯣꯟꯁꯔ ꯇꯧꯕꯒꯤ ꯃꯇꯝ ꯑꯁꯤ 30 ꯑꯦꯄ꯭ꯔꯤꯜꯒꯤ ꯃꯃꯥꯡꯗ ꯇꯧꯒꯗꯕꯅꯤ꯫ ꯃꯌꯥꯝꯅ ꯍꯧꯖꯤꯛ ꯏꯂꯦꯛꯁꯟꯒꯤ ꯃꯣꯗꯦꯜ ꯀꯣꯗ ꯑꯣꯐ ꯀꯟꯗꯛ ꯂꯥꯛꯄꯒꯤ ꯁ꯭ꯄꯣꯟꯁꯔ ꯑꯣꯐꯤꯁꯁꯤꯡꯗ ꯑꯦꯝꯄ꯭ꯂꯣꯏꯃꯦꯟꯠ ꯑꯦꯛꯁꯆꯦꯟꯖꯇ ꯁ꯭ꯄꯣꯟꯁꯔ ꯇꯧꯕꯒꯤ ꯃꯇꯝꯁꯤ ꯃꯇꯝ ꯀꯛꯇꯅ ꯑꯊꯤꯡꯕ ꯊꯝꯈ꯭ꯔꯦ ꯍꯥꯏꯕꯗꯣ ꯍꯧꯖꯤꯛ ꯂꯧꯊꯣꯛꯈ꯭ꯔꯦꯀꯣ꯫ ꯍꯧꯖꯤꯛ ꯗꯤꯄꯥꯔꯠꯃꯦꯟꯠ ꯑꯌꯥꯝꯕ ꯂꯣꯏꯅ ꯁ꯭ꯄꯣꯟꯁꯔꯁꯤꯡ ꯇꯧꯕ ꯍꯧꯔꯦꯀꯣ꯫ ꯑꯗꯨꯒꯤ ꯃꯇꯥꯡꯗꯁꯨ ꯑꯩ ꯇꯣꯉꯥꯟꯅ ꯗꯤꯇꯦꯜ ꯚꯤꯗꯤꯑꯣ ꯁꯦꯝꯖꯔꯛꯈꯤꯒꯅꯤ꯫ ꯑꯗꯣ ꯃꯥꯒꯤ ꯁꯦꯂꯦꯛꯁꯟ ꯄ꯭ꯔꯣꯁꯦꯁꯁꯤ ꯔꯤꯇꯟ ꯇꯦꯁ ꯑꯃꯗꯤ ꯀꯝꯄ꯭ꯌꯨꯇꯔ ꯄ꯭ꯔꯥꯛꯇꯤꯀꯦꯜ ꯑꯅꯤꯁꯤꯇꯪ ꯂꯣꯏꯔꯦꯀꯣ꯫ ꯁꯤꯗ ꯃꯥꯒꯤ ꯐꯤꯖꯤꯀꯦꯜ ꯌꯥꯎꯗꯦ, ꯂꯝꯖꯦꯟꯁꯨ ꯌꯥꯎꯗꯦ, ꯑꯃꯗꯤ ꯃꯥꯒꯤ ꯂꯥꯁꯇ ꯚꯥꯏꯚꯥ ꯚꯣꯁ ꯏꯟꯇꯔꯚ꯭ꯌꯨꯁꯨ ꯁꯤꯗ ꯌꯥꯎꯗꯦꯀꯣ꯫ ꯔꯤꯇꯟ ꯇꯦꯁꯁꯦ 150 ꯃꯥꯔꯛꯁ ꯑꯣꯏꯒꯅꯤ, ꯀꯝꯄ꯭ꯌꯨꯇꯔ ꯄ꯭ꯔꯥꯛꯇꯤꯀꯦꯜꯗꯅ 50 ꯃꯥꯔꯛꯁ ꯑꯣꯏꯒꯅꯤꯀꯣ꯫ ꯔꯤꯇꯟ ꯇꯦꯁꯇ ꯇꯧꯗꯣꯔꯤꯕ ꯁꯕꯖꯦꯛꯁꯤꯡꯁꯤ ꯀꯩ ꯀꯩꯅꯣ ꯍꯥꯏꯕ ꯃꯇꯝꯗ, general English, precis writing, drafting ꯑꯃꯗꯤ ꯑꯦꯁꯦ ꯇꯧꯒꯅꯤꯀꯣ꯫ ꯁꯤꯗ ꯀ꯭ꯋꯥꯂꯤꯐꯥꯏꯌꯤꯡ ꯃꯥꯔꯛꯁꯦ 30%, 100 ꯃꯅꯨꯡꯗ 30 ꯃꯥꯔꯛꯁ ꯐꯪꯉꯒꯗꯤ ꯌꯥꯒꯅꯤ꯫ ꯃꯥꯒꯤ ꯃꯦꯛꯁꯤꯃꯝ ꯇꯥꯏꯝ ꯄꯤꯔꯤꯁꯤ 3 ꯑꯋꯥꯔꯁ ꯑꯣꯏꯒꯅꯤ꯫ ꯑꯅꯤꯁꯨꯕ ꯁꯦꯛꯁꯟꯗ ꯖꯦꯅꯦꯔꯦꯜ ꯅꯣꯂꯦꯖ, GKꯒꯤ ꯀꯣꯏꯁꯟ 50 ꯍꯪꯒꯅꯤ꯫ ꯁꯤꯗ ꯀ꯭ꯋꯥꯂꯤꯐꯥꯏꯌꯤꯡ ꯃꯥꯔꯛ 30%, ꯁꯤꯗ ꯃꯥꯒꯤ ꯀ꯭ꯋꯥꯂꯤꯐꯥꯏꯌꯤꯡ ꯃꯥꯔꯛꯅ 30% ꯑꯣꯏꯒꯅꯤ꯫ ꯃꯇꯝꯅ 90 ꯃꯤꯅꯠꯁ ꯄꯤꯒꯅꯤꯀꯣ꯫ ꯑꯍꯨꯝꯁꯨꯕꯗ ꯀꯝꯄ꯭ꯌꯨꯇꯔ ꯄ꯭ꯔꯥꯛꯇꯤꯀꯦꯜ ꯇꯧꯒꯅꯤ꯫ ꯀꯝꯄ꯭ꯌꯨꯇꯔ ꯄ꯭ꯔꯥꯛꯇꯤꯀꯦꯜꯁꯦ ꯐꯨꯜ ꯃꯥꯔꯛ 50 ꯑꯣꯏꯒꯅꯤ꯫ ꯀ꯭ꯋꯥꯂꯤꯐꯥꯏꯌꯤꯡ ꯃꯥꯔꯛꯁꯦ 30% ꯑꯣꯏꯒꯅꯤꯀꯣ꯫ ꯑꯗꯨꯒ ꯃꯥꯒꯤ ꯃꯦꯛꯁꯤꯃꯝ ꯇꯥꯏꯝ ꯑꯦꯂꯥꯋꯦꯟꯁꯁꯤ 90 ꯃꯤꯅꯠꯁ ꯄꯤꯒꯅꯤ꯫ ꯍꯥꯏꯔꯤꯕ LDCꯒꯤ ꯊꯕꯛ ꯑꯁꯤ ꯕꯣꯠ ꯃꯦꯜ ꯑꯦꯟ ꯐꯤꯃꯦꯜ ꯑꯅꯤꯃꯛ ꯑꯦꯄ꯭ꯂꯥꯏ ꯇꯧꯕ ꯌꯥꯏꯀꯣ ꯃꯌꯥꯝ꯫ ꯑꯗꯨꯒ ꯐꯣꯔꯝ ꯄꯦꯃꯦꯟꯒꯤ ꯐꯤ ꯑꯁꯤ ꯔꯨꯄꯤꯁ 400 ꯑꯣꯏꯒꯅꯤ꯫ ꯑꯗꯨꯒ ꯃꯌꯥꯝꯅ ꯐꯣꯔꯝ ꯁꯕꯃꯤꯠ ꯇꯧꯕ ꯃꯇꯝꯗ ꯏꯁꯥꯒꯤ ꯑꯦꯖꯨꯀꯦꯁꯅꯦꯜ ꯀ꯭ꯋꯥꯂꯤꯐꯤꯀꯦꯁꯟ, ꯀꯝꯄ꯭ꯌꯨꯇꯔ ꯀꯣꯔꯁ ꯇꯧꯔꯨꯕꯒꯤ ꯗꯤꯄ꯭ꯂꯣꯃꯥ ꯅꯠꯇ꯭ꯔꯒ ꯒ꯭ꯔꯦꯖꯨꯑꯦꯁꯟꯒꯤ ꯁꯥꯔꯇꯤꯐꯤꯀꯦꯠꯁꯤꯡ ꯂꯣꯏꯅ ꯆꯪꯒꯅꯤ꯫ ꯏꯁꯥꯒꯤ ꯀꯦꯇꯦꯒꯣꯔꯤ ꯁꯥꯔꯇꯤꯐꯤꯀꯦꯠ, ꯁ꯭ꯄꯣꯔꯠ ꯄꯔꯁꯟꯒꯤꯅ ꯁ꯭ꯄꯣꯔꯠ ꯄꯔꯁꯟꯒꯤ ꯁꯥꯔꯇꯤꯐꯤꯀꯦꯠ, NCCꯒꯤ ꯁꯤ ꯁꯥꯔꯇꯤꯐꯤꯀꯦꯠ ꯂꯩꯕꯁꯤꯡꯁꯨ ꯏꯁꯥꯒꯤ ꯔꯤꯂꯦꯚꯦꯟ ꯗꯣꯀꯨꯃꯦꯟꯁꯤꯡ ꯐꯣꯔꯝ ꯐꯤꯜ ꯑꯞ ꯇꯧꯕ ꯃꯇꯝꯗ ꯂꯣꯏꯅ ꯏꯟꯀ꯭ꯂꯣꯖ ꯇꯧꯒꯗꯕꯅꯤꯀꯣ꯫ ꯑꯗꯨꯒ ꯃꯌꯥꯝꯅ ꯑꯦꯅꯤ ꯒꯣꯔꯃꯦꯟ ꯖꯣꯕ ꯄ꯭ꯔꯤꯄꯦꯌꯔ ꯇꯧꯕꯗ ꯃꯦꯇꯔꯤꯌꯦꯜ ꯂꯩꯇꯕ ꯑꯃꯗꯤ ꯀꯣꯔꯁ ꯌꯥꯎꯕꯤꯅꯤꯡꯕꯁꯤꯡꯅ ꯁꯤꯒꯤ ꯋꯥꯠꯁꯑꯦꯞ ꯅꯝꯕꯔꯁꯤꯗ ꯀꯟꯇꯦꯛ ꯇꯧꯔꯒ ꯑꯦꯅꯤ ꯁꯕꯖꯦꯛꯀꯤ ꯚꯤꯗꯤꯑꯣ ꯀꯣꯔꯁ ꯂꯧꯕ ꯌꯥꯒꯅꯤꯀꯣ ꯃꯌꯥꯝ꯫ ꯑꯗꯨꯒ ꯃꯌꯥꯝ, ꯑꯦꯝꯄ꯭ꯂꯣꯏꯃꯦꯟ ꯑꯦꯛꯁꯆꯦꯟꯖꯀꯤ ꯁ꯭ꯄꯣꯟꯁꯔꯁꯤꯞꯀꯤ ꯑꯊꯤꯡꯕ ꯊꯝꯃꯝꯕꯗꯣ ꯍꯧꯖꯤꯛ ꯂꯧꯊꯣꯛꯈ꯭ꯔꯦ꯫ ꯉꯁꯤꯗꯒꯤ ꯍꯧꯅ ꯑꯦꯝꯄ꯭ꯂꯣꯏꯃꯦꯟ ꯑꯦꯛꯁꯆꯦꯟꯖꯁꯤꯡꯗ ꯂꯣꯏꯅ ꯔꯤꯀ꯭ꯋꯤꯖꯤꯁꯟ ꯇꯧꯕꯒꯤ ꯁ꯭ꯄꯣꯟꯁꯔ ꯇꯧꯕ ꯍꯧꯔꯦꯀꯣ꯫ ꯑꯗꯣ ꯏꯁꯥ ꯏꯁꯥꯒꯤ ꯗꯤꯁꯇ꯭ꯔꯤꯛ ꯑꯦꯝꯄ꯭ꯂꯣꯏꯃꯦꯟ ꯑꯦꯛꯁꯆꯦꯟꯖꯇ ꯆꯠꯂꯒ, ꯑꯦꯛꯁꯆꯦꯟꯖ ꯑꯣꯐꯤꯁꯇ ꯆꯠꯂꯒ ꯑꯦꯝꯄ꯭ꯂꯣꯏꯃꯦꯟ ꯔꯤꯀ꯭ꯋꯤꯖꯤꯁꯟ ꯁ꯭ꯄꯣꯟꯁꯔ ꯇꯧꯕꯒꯤ ꯃꯇꯝ ꯑꯁꯤ ꯐꯤꯖꯤꯀꯦꯜꯂꯤ ꯆꯠꯂꯒ ꯍꯪꯕꯤꯌꯨꯀꯣ꯫ ꯃꯌꯥꯝ ꯑꯞꯗꯦꯠ, ꯑꯦꯝꯄ꯭ꯂꯣꯏꯃꯦꯟ ꯑꯦꯛꯁꯆꯦꯟꯖꯇ ꯁ꯭ꯄꯣꯟꯁꯔ ꯇꯧꯕꯒꯤ ꯃꯇꯝ ꯑꯁꯤ ꯊꯕꯛ ꯑꯃꯒ ꯊꯕꯛ ꯑꯃꯒ ꯂꯣꯏꯅ ꯈꯦꯠꯅꯒꯅꯤ, ꯑꯃꯗꯤ ꯗꯤꯁꯇ꯭ꯔꯤꯛꯀ ꯗꯤꯁꯇ꯭ꯔꯤꯛꯀ, ꯗꯤꯁꯇ꯭ꯔꯤꯛ ꯈꯦꯠꯅꯕꯒꯤ ꯃꯇꯨꯡ ꯏꯟꯅꯁꯨ ꯂꯣꯏꯅ ꯈꯦꯠꯅꯒꯅꯤꯀꯣ꯫ ꯑꯗꯨꯅ ꯅꯣꯡꯃ ꯅꯠꯇ꯭ꯔꯒ ꯅꯨꯃꯤꯠ ꯅꯤꯅꯤ ꯍꯨꯝꯅꯤ ꯑꯁꯤꯗꯒꯤ ꯍꯦꯟꯅ ꯊꯥꯗꯕꯅꯤ꯫ ꯑꯗꯨꯅ ꯃꯤꯁ ꯇꯧꯗꯅꯕꯒꯤꯗꯃꯛꯇ ꯑꯦꯝꯄ꯭ꯂꯣꯏꯃꯦꯟ ꯑꯦꯛꯁꯆꯦꯟꯖ ꯑꯣꯐꯤꯁꯇ ꯆꯠꯂꯒ ꯏꯁꯥ ꯏꯁꯥꯅ ꯊꯥꯖꯤꯜꯂꯤꯕ ꯊꯕꯛꯇꯨꯒꯤ ꯃꯇꯥꯡꯗ ꯃꯌꯥꯝ ꯈꯪꯗꯣꯛꯄꯤꯌꯨ ꯃꯥꯡꯖꯧꯅꯅ꯫ ꯑꯗꯨꯒ ꯍꯟꯗꯛꯀꯤ ꯂꯥꯛꯏꯕ LDCꯒꯤ ꯊꯕꯛ ꯑꯁꯤꯗꯤ ꯃꯌꯥꯝ ꯃꯤꯁ ꯇꯧꯕꯤꯔꯅꯨ, ꯃꯔꯝꯗꯤ ꯁꯤꯗ ꯐꯤꯖꯤꯀꯦꯜ ꯌꯥꯎꯗꯦ, ꯏꯟꯇꯔꯚ꯭ꯌꯨ ꯌꯥꯎꯗꯦ, ꯏꯁꯥꯒꯤ ꯃꯦꯔꯤꯠꯇꯒꯤ ꯈꯜꯂꯗꯧꯕꯅꯤꯀꯣ꯫ ꯃꯔꯝꯗꯤ ꯁꯤꯗ ꯄ꯭ꯔꯥꯛꯇꯤꯀꯦꯜ ꯇꯧꯔꯤꯕ ꯏꯁꯥꯒꯤ ꯔꯤꯇꯟ ꯑꯦꯛꯖꯥꯃꯤꯅꯦꯁꯟ, ꯁꯤꯗꯤ ꯏꯁꯥꯅ ꯏꯔꯝꯕ ꯃꯥꯔꯛꯁꯤꯡꯗꯣ ꯂꯣꯏꯅ ꯑꯁꯤꯗꯒꯤ ꯈꯟꯗꯣꯏꯅꯤ, ꯑꯇꯣꯞꯄ ꯁꯦꯂꯦꯛꯁꯟ ꯄ꯭ꯔꯣꯁꯦꯁ ꯂꯩꯇ꯭ꯔꯕꯅꯤꯅ꯫ ꯁꯤꯒꯤ ꯈꯨꯗꯣꯡꯆꯥꯕꯁꯤ ꯃꯌꯥꯝ ꯂꯧꯃꯤꯟꯅꯁꯤ꯫ ꯃꯌꯥꯝꯅ ꯆꯦꯅꯦꯜꯁꯤꯕꯨ ꯁꯕꯁꯀ꯭ꯔꯥꯏꯕ ꯇꯧꯁꯟꯕꯤꯔꯝꯃꯨ, ꯚꯤꯗꯤꯑꯣꯁꯤꯕꯨ ꯂꯥꯏꯛ ꯇꯧꯁꯟꯕꯤꯔꯝꯃꯨ꯫ ꯃꯌꯥꯝꯒꯤꯗꯃꯛꯇ ꯃꯅꯤꯄꯨꯔ ꯄꯨꯂꯤꯁꯀꯤ ꯊꯕꯛ ꯃꯌꯥꯝ ꯂꯥꯛꯄꯁꯤꯗ ꯁꯨꯃꯥꯏꯅ ꯇꯣꯉꯥꯟꯕ, ꯇꯣꯞ ꯇꯣꯞꯄ ꯃꯌꯥꯝꯒꯤꯗꯃꯛꯇ ꯈ꯭ꯋꯥꯏꯗꯒꯤ ꯀꯥꯟꯅꯔꯕ ꯊꯕꯛꯁꯤ ꯑꯩꯅ ꯆꯨꯁ ꯇꯧꯖꯔꯛꯄꯅꯤ꯫ ꯁꯤꯒꯤꯗꯃꯛꯇ ꯃꯌꯥꯝꯅ ꯆꯦꯅꯦꯜꯁꯤꯕꯨ ꯁꯕꯁꯀ꯭ꯔꯥꯏꯕ ꯇꯧꯁꯤꯟꯕꯤꯔꯝꯃꯨ꯫ Thank you.